ꯑꯍꯥꯟꯕꯗ ꯃꯔꯨꯑꯣꯏꯕ ꯄꯥꯎ꯫ ꯖꯤꯖꯁ ꯈ꯭ꯔꯥꯏꯁꯅ ꯄꯣꯛꯈꯤꯕ ꯅꯨꯃꯤꯠꯄꯨ ꯈ꯭ꯔꯤꯁꯇꯤꯌꯟ ꯂꯥꯏꯅꯤꯡ ꯆꯠꯄꯁꯤꯡꯅ ꯄꯥꯡꯊꯣꯛꯅꯔꯤꯕ ꯈ꯭ꯔꯤꯁꯃꯥꯁꯀꯤ ꯊꯧꯔꯝ ꯂꯝꯗꯝ ꯑꯁꯤꯗꯁꯨ ꯃꯐꯝ ꯀꯌꯥꯗ ꯄꯥꯡꯊꯣꯛꯂꯤ꯫ ꯑꯃꯗꯤ ꯐꯨꯔꯨꯞ ꯈꯨꯗꯤꯡꯃꯛꯅ ꯂꯃꯟ ꯁꯤꯡꯅꯕꯒꯤ ꯋꯥꯈꯜꯂꯣꯟ ꯊꯥꯗꯣꯛꯇꯨꯅ ꯅꯨꯡꯁꯤꯅꯅ ꯂꯩꯔꯝꯕ ꯏꯔꯝꯗꯝ ꯑꯗꯨ ꯍꯟꯖꯤꯜꯂꯛꯅꯕ ꯑꯩꯈꯣꯏ ꯄꯨꯟꯅ ꯍꯣꯠꯅꯃꯤꯟꯅꯁꯤ ꯍꯥꯏꯅ ꯍꯥꯟꯅꯒꯤ ꯗꯤꯄꯨꯇꯤ ꯁ꯭ꯄꯤꯀꯔ ꯑꯦꯝ.ꯀꯦ. ꯄ꯭ꯔꯦꯁꯣ ꯁꯤꯝꯔꯦꯅ ꯍꯥꯏꯈ꯭ꯔꯦ꯫ ꯈꯨꯔꯨꯝꯖꯔꯤ꯫ ISTV ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯖꯤꯖꯁ ꯈ꯭ꯔꯥꯏꯁꯅ ꯄꯣꯛꯈꯤꯕ ꯅꯨꯃꯤꯠꯄꯨ ꯈ꯭ꯔꯤꯁꯇꯤꯌꯟ ꯂꯥꯏꯅꯤꯡ ꯆꯠꯄꯁꯤꯡꯅ ꯄꯥꯡꯊꯣꯛꯅꯔꯤꯕ ꯈ꯭ꯔꯤꯁꯃꯥꯁꯀꯤ ꯊꯧꯔꯝ ꯂꯝꯗꯝ ꯑꯁꯤꯗꯁꯨ ꯃꯐꯝ ꯀꯌꯥꯗ ꯄꯥꯡꯊꯣꯛꯂꯤ꯫ ꯈ꯭ꯔꯤꯁꯃꯥꯁꯀꯤ ꯊꯧꯔꯝ ꯂꯝꯗꯝ ꯑꯁꯤꯗꯁꯨ ꯈ꯭ꯔꯤꯁꯇꯤꯌꯟ ꯂꯥꯏꯅꯤꯡ ꯆꯠꯂꯤꯕꯁꯤꯡꯅ ꯉꯁꯤ ꯑꯌꯨꯛ ꯑꯉꯟꯕꯗꯒꯤ ꯃꯅꯥꯛ ꯅꯛꯄꯗ ꯂꯩꯕ ꯆꯔꯆꯁꯤꯡꯗ ꯂꯥꯏꯅꯤꯡ ꯂꯥꯏꯁꯣꯟꯒꯤ ꯊꯧꯔꯝ ꯄꯥꯡꯊꯣꯛꯄꯅ ꯃꯄꯨꯡ ꯑꯣꯏꯕ ꯊꯧꯔꯝ ꯑꯣꯏꯅ ꯄꯥꯡꯊꯣꯛꯈꯤ꯫ ꯇꯝꯄꯥꯛꯀꯤ ꯃꯐꯝꯁꯤꯡꯗꯁꯨ ꯈ꯭ꯔꯤꯁꯃꯥꯁꯀꯤ ꯊꯧꯔꯝ ꯑꯁꯤ ꯄꯥꯡꯊꯣꯛꯈꯤ꯫ ꯃꯄꯨꯡ ꯑꯣꯏꯅ ꯆꯤꯡꯃꯩꯔꯣꯡꯗ ꯂꯩꯕ MBC central church, ꯇꯥꯡꯈꯨꯜ ꯕꯦꯞꯇꯤꯁ ꯆꯔꯆꯅꯆꯤꯡꯕ ꯃꯐꯝꯁꯤꯡꯗ ꯉꯁꯤ ꯑꯌꯨꯛ ꯑꯉꯟꯕꯗꯒꯤ ꯈ꯭ꯔꯤꯁꯇꯤꯌꯟ ꯂꯥꯏꯅꯤꯡꯗ ꯂꯨꯞꯂꯕꯁꯤꯡꯅ ꯁꯔꯨꯛ ꯌꯥꯗꯨꯅ ꯃꯄꯨꯒꯤ ꯃꯤꯡꯈꯩ ꯁꯣꯟꯕ ꯊꯧꯅꯤ ꯊꯧꯔꯝ ꯄꯥꯡꯊꯣꯛꯄ ꯌꯥꯎꯅ ꯊꯧꯔꯝꯁꯤꯡ ꯄꯥꯡꯊꯣꯛꯈꯤ꯫ MBC centre ꯆꯔꯆꯇ ꯄꯥꯡꯊꯣꯛꯈꯤꯕ ꯑꯗꯨꯗ ꯑꯥꯎꯇꯔꯒꯤ MP ꯑꯣꯏꯔꯝꯕ NPP ꯃꯅꯤꯄꯨꯔꯒꯤ ꯄ꯭ꯔꯦꯁꯤꯗꯦꯟꯠ ꯂꯣꯔꯍꯣ ꯑꯦꯁ ꯐꯣꯖꯦ, NPPꯒꯤ national general secretary X MLA I. Hemochandra, ꯀꯛꯆꯤꯡ ꯀꯦꯟꯗ꯭ꯔꯒꯤ MLA M. ꯔꯥꯃꯦꯁ꯭ꯋꯔꯁꯨ ꯁꯔꯨꯛ ꯌꯥꯈꯤ꯫ ꯄꯥꯡꯊꯣꯛꯂꯤꯕ ꯈ꯭ꯔꯤꯁꯃꯥꯁꯀꯤ ꯊꯧꯔꯝ ꯑꯗꯨꯒ ꯃꯔꯤ ꯂꯩꯅꯅ MBC central ꯆꯔꯆꯀꯤ ꯗꯤꯀꯟ ꯈ꯭ꯋꯥꯏꯔꯥꯛꯄꯝ ꯏꯕꯣꯇꯣꯝꯕꯤꯅ ꯉꯁꯤ ꯄꯥꯡꯊꯣꯛꯂꯤꯕ ꯈ꯭ꯔꯤꯁꯃꯥꯁ ꯊꯧꯔꯝ ꯑꯁꯤꯒꯤ ꯅꯨꯡꯒꯤ ꯑꯣꯏꯕ ꯋꯥꯈꯜꯂꯣꯟ ꯑꯁꯤ ꯃꯥꯂꯦꯝ ꯑꯁꯤꯗ ꯂꯩꯔꯤꯕ ꯃꯤꯑꯣꯏꯕ ꯑꯩꯈꯣꯏ ꯑꯁꯤ ꯀꯅꯥ ꯑꯃꯠꯇ ꯃꯇꯤꯛ ꯆꯥꯕ ꯅꯠꯇꯦ, ꯏꯁ꯭ꯋꯔꯒꯤ ꯃꯤꯠꯌꯦꯡꯗꯒꯤ ꯁꯣꯟꯊꯩ꯫ ꯃꯔꯝ ꯑꯗꯨꯒ ꯏꯁ꯭ꯋꯔꯅ ꯃꯤꯑꯣꯏꯕ ꯑꯩꯈꯣꯏꯕꯨ ꯀꯟꯕꯤꯅꯕ ꯑꯃꯠꯇ ꯉꯥꯏꯖꯕ ꯃꯆꯥꯕꯨ ꯄꯥꯝꯃꯨꯕ ꯂꯩꯇꯅ ꯊꯥꯕꯤꯔꯛꯇꯨꯅ ꯉꯁꯤꯗꯒꯤ ꯆꯍꯤ 2000ꯒꯤ ꯃꯃꯥꯡꯗ ꯕꯦꯊꯂꯦꯍꯦꯝꯗ ꯄꯣꯛꯈꯤꯕꯅꯤ꯫ ꯃꯍꯥꯛꯅ ꯄꯣꯛꯈꯤꯕ ꯅꯨꯃꯤꯠ ꯑꯁꯤꯕꯨ ꯈ꯭ꯔꯤꯁꯃꯥꯁꯀꯤ ꯊꯧꯔꯝ ꯑꯣꯏꯅ ꯄꯥꯡꯊꯣꯛꯄꯅꯤ꯫ ꯅꯨꯃꯤꯠ ꯑꯁꯤꯅ ꯂꯥꯛꯄꯗ ꯂꯝꯗꯝ ꯑꯁꯤꯗ ꯏꯪꯊ ꯇꯞꯊꯕ, ꯅꯨꯡꯁꯤ ꯆꯥꯟꯅꯕ ꯂꯝꯗꯝ ꯑꯃ ꯄꯨꯕꯤꯔꯛꯄ ꯑꯣꯏꯔꯁꯅꯨ ꯍꯥꯏꯈꯤ꯫ ꯄꯥꯡꯊꯣꯛꯆꯕꯅꯤ꯫ ꯃꯄꯨ ꯏꯕꯨꯡꯉꯣ ꯀꯟꯕꯤꯕ ꯖꯤꯁꯨ ꯈ꯭ꯔꯤꯁꯇꯅ ꯄꯣꯛꯄ ꯅꯨꯃꯤꯠ ꯑꯁꯤꯅ ꯂꯥꯛꯄꯒ ꯏꯔꯣꯏꯅꯅ ꯑꯩꯈꯣꯏ ꯃꯅꯤꯄꯨꯔꯗ ꯇꯪꯗꯨ ꯂꯩꯇꯥꯕ, ꯁꯥꯟꯇꯤ, ꯑꯃꯒ ꯑꯃꯒ ꯍꯦꯟꯅ ꯅꯨꯡꯁꯤꯅꯕ, ꯑꯃꯒ ꯑꯃꯒ ꯍꯦꯟꯅ ꯚꯥꯞ ꯇꯥꯃꯤꯟꯅꯕꯗꯨ ꯑꯣꯏꯕ ꯌꯥꯅꯅꯕ ꯑꯩꯈꯣꯏꯅ ꯃꯄꯨ ꯏꯕꯨꯡꯉꯣ ꯂꯥꯏꯅꯤꯡꯊꯧꯒꯤ ꯃꯐꯝꯗ ꯃꯅꯤꯄꯨꯔ ꯃꯤꯌꯥꯝꯒꯤꯗꯃꯛ, ꯃꯅꯤꯄꯨꯔ ꯏꯔꯩꯆꯥꯒꯤꯗꯃꯛ, ꯀꯪꯂꯩꯆꯥ ꯈꯨꯗꯤꯡꯃꯛꯀꯤꯗꯃꯛ ꯐꯨꯔꯨꯞ ꯀꯥꯡꯂꯨꯞ ꯅꯥꯏꯗꯅ ꯑꯩꯈꯣꯏ ꯈ꯭ꯔꯤꯁꯇꯤꯌꯥꯅꯤꯇꯤ ꯀꯥꯡꯕꯨꯅ ꯂꯥꯏꯁꯣꯟ ꯇꯤꯟꯁꯣꯟ ꯇꯧꯖꯔꯒ ꯏꯁꯣꯔꯗ ꯄ꯭ꯔꯥꯔꯊꯅꯥ ꯇꯧꯖꯕꯅꯤ꯫ ꯃꯔꯝꯗꯤ ꯃꯅꯤꯄꯨꯔꯗ ꯈ꯭ꯔꯤꯁꯃꯥꯁ ꯀꯨꯝꯍꯩꯅ ꯂꯥꯛꯄꯒ ꯏꯔꯣꯏꯅꯅ ꯏꯪꯊ ꯇꯞꯊꯕ ꯁꯥꯟꯇꯤ ꯄꯨꯔꯛꯄ ꯑꯣꯏꯔꯁꯅꯨ ꯍꯥꯏꯗꯅ ꯑꯩꯈꯣꯏ ꯃꯌꯥꯝꯅ ꯊꯋꯥꯏ ꯍꯛꯆꯥꯡ ꯌꯥꯎꯅ ꯄ꯭ꯔꯥꯔꯊꯅꯥ ꯇꯧꯕꯒ ꯂꯣꯏꯅꯅ ꯃꯅꯤꯄꯨꯔꯗ ꯂꯩꯕꯤꯔꯤꯕ ꯈꯨꯗꯤꯡꯃꯛꯀꯤ ꯃꯐꯝꯗꯁꯨ ꯄꯥꯎꯖꯦꯜ ꯑꯁꯤ ꯊꯝꯖꯕꯅꯤ꯫ ꯈꯨꯟꯗꯥꯔꯤꯕ ꯐꯨꯔꯨꯞ ꯈꯨꯗꯤꯡꯃꯛꯅ ꯂꯃꯟ ꯁꯤꯡꯅꯕꯒꯤ ꯋꯥꯈꯜꯂꯣꯟ ꯊꯥꯗꯣꯛꯇꯨꯅ ꯆꯍꯤ ꯂꯤꯁꯥꯡ ꯁꯤꯠꯅ ꯏꯄꯥ ꯏꯄꯨꯁꯤꯡꯒꯤ ꯍꯥꯛꯇꯛꯇꯒꯤ ꯅꯨꯡꯁꯤꯅꯅ ꯂꯩꯔꯝꯕ ꯏꯔꯝꯗꯝ ꯑꯗꯨ ꯍꯟꯖꯤꯜꯂꯛꯅꯕ ꯑꯩꯈꯣꯏ ꯄꯨꯟꯅ ꯍꯣꯠꯅꯃꯤꯟꯅꯁꯤ ꯍꯥꯏꯅ ꯍꯥꯟꯅꯒꯤ ꯗꯤꯄꯨꯇꯤ ꯁ꯭ꯄꯤꯀꯔ ꯑꯣꯏꯔꯝꯕ ꯑꯃꯗꯤ BJP Manipur ꯄ꯭ꯔꯗꯦꯁꯀꯤ ꯁ꯭ꯄꯣꯛꯁꯄꯔꯁꯟ ꯑꯃꯁꯨ ꯑꯣꯏꯔꯤꯕ MK Preso ꯁꯤꯝꯔꯦꯅ ꯑꯄꯤꯜ ꯇꯧꯔꯛꯂꯤ꯫ ꯈ꯭ꯔꯤꯁꯇꯤꯌꯥꯟ ꯂꯥꯏꯅꯤꯡ ꯆꯠꯄ ꯃꯤꯑꯣꯏꯁꯤꯡꯒꯤ ꯉꯁꯤ ꯃꯥꯂꯦꯝ ꯄꯨꯝꯕꯗ ꯄꯥꯡꯊꯣꯛꯅꯔꯤꯕ ꯈ꯭ꯔꯤꯁꯃꯥꯁ ꯀꯨꯝꯍꯩ ꯑꯁꯤꯗ ꯃꯅꯤꯄꯨꯔꯗꯁꯨ ꯏꯝꯐꯥꯜꯒꯤ ꯅꯒꯔꯥꯝꯗ ꯂꯩꯕ ꯇꯥꯡꯈꯨꯜ ꯕꯦꯞꯇꯤꯁ ꯆꯔꯆꯇ ꯄꯥꯡꯊꯣꯛꯂꯤꯕ ꯈ꯭ꯔꯤꯁꯃꯥꯁ ꯀꯨꯝꯍꯩꯒ ꯃꯔꯤ ꯂꯩꯅꯅ ꯐꯣꯡꯗꯣꯛꯈꯤꯕꯅꯤ꯫ ꯑꯌꯨꯛ ꯑꯉꯟꯕꯗꯒꯤ ꯍꯧꯗꯨꯅ ꯈ꯭ꯔꯤꯁꯇꯤꯌꯥꯟ ꯂꯥꯏꯅꯤꯡ ꯆꯠꯄ ꯃꯤꯑꯣꯏꯁꯤꯡꯅ ꯇꯣꯉꯥꯟ ꯇꯣꯉꯥꯟꯕ ꯈ꯭ꯔꯤꯁꯇꯤꯌꯥꯟꯁꯤꯡꯗ ꯆꯠꯇꯨꯅ ꯈ꯭ꯔꯤꯁꯃꯥꯁ ꯀꯨꯝꯍꯩꯁꯤꯡ ꯄꯥꯡꯊꯣꯛꯄ ꯑꯁꯤꯗ ꯁꯔꯨꯛ ꯌꯥꯈꯤ꯫ MK Preso ꯁꯤꯝꯔꯦꯅ ꯃꯈꯥ ꯇꯥꯔꯗꯨꯅ ꯃꯅꯤꯄꯨꯔꯗ ꯊꯣꯛꯂꯤꯕ ꯏꯔꯥꯡ ꯑꯁꯤ ꯑꯊꯨꯕ ꯃꯇꯝꯗ ꯋꯥꯔꯣꯏꯁꯤꯟ ꯑꯃ ꯄꯨꯔꯛꯇꯨꯅ ꯃꯤꯌꯥꯝꯅ ꯏꯪ ꯇꯞꯄ ꯂꯝꯗꯝ ꯑꯃ ꯑꯣꯏꯔꯁꯅꯨ꯫ ꯈ꯭ꯔꯤꯁꯃꯥꯁ ꯀꯨꯝꯍꯩꯅ ꯂꯥꯛꯄꯗ ꯈꯨꯟꯗꯥꯃꯤꯟꯅꯔꯤꯕ ꯀꯥꯡꯂꯨꯞ ꯈꯨꯗꯤꯡꯃꯛꯅ ꯑꯩꯒꯤ ꯑꯩꯒꯤ ꯍꯥꯏꯕ ꯋꯥꯈꯜꯂꯣꯟ ꯑꯗꯨ ꯊꯥꯗꯣꯛꯇꯨꯅ ꯂꯥꯏ ꯑꯣꯏꯈ꯭ꯔꯕ ꯏꯄꯥ ꯏꯄꯨꯁꯤꯡꯒꯤ ꯃꯇꯝꯗ ꯖꯥꯠ ꯕꯤꯖꯥꯠ ꯑꯃꯗꯤ ꯑꯆꯧ ꯃꯆꯥ ꯈꯥꯏꯗꯅ ꯑꯃꯠꯇ ꯑꯣꯏꯅ ꯅꯨꯡꯁꯤ ꯆꯥꯟꯅꯅ ꯍꯤꯡꯃꯤꯟꯅꯔꯝꯕ ꯂꯝꯗꯝ ꯑꯗꯨ ꯑꯃꯨꯛ ꯍꯟꯅ ꯍꯟꯖꯤꯟꯕ ꯉꯝꯅꯕ ꯑꯩꯈꯣꯏ ꯄꯨꯝꯅꯃꯛꯅ ꯍꯣꯠꯅꯃꯤꯟꯅꯁꯤ ꯍꯥꯏꯈꯤ꯫ ꯑꯩꯈꯣꯏ ꯏꯔꯝꯗꯝꯁꯦ ꯌꯥꯝꯅ ꯐꯖꯈ꯭ꯔꯕ ꯃꯅꯤꯄꯨꯔꯅꯤ꯫ ꯑꯗꯨꯒ ꯑꯩꯈꯣꯏ ꯂꯝꯗꯝꯁꯦ ꯑꯇꯣꯞꯄ ꯀꯟꯇ꯭ꯔꯤꯁꯤꯡꯅ ꯌꯥꯝ ꯄꯥꯝꯖꯕ ꯑꯗꯨꯝꯕ ꯃꯅꯤꯄꯨꯔꯅꯤ꯫ ꯍꯧꯈ꯭ꯔꯕꯗꯤ ꯍꯧꯈ꯭ꯔꯦ, ꯂꯥꯏꯕꯛ ꯊꯤꯕ ꯊꯧꯗꯣꯛ ꯀꯌꯥ ꯑꯩꯈꯣꯏ ꯆꯍꯤ 2ꯃꯨꯛ ꯁꯨꯔꯦ꯫ ꯃꯁꯦ ꯑꯩꯈꯣꯏ ꯅꯤꯡꯁꯤꯡꯗꯨꯅ ꯂꯩꯕ ꯍꯧꯅꯗꯦ꯫ ꯖꯤꯁꯨ ꯈ꯭ꯔꯤꯁꯇꯅ ꯂꯥꯛꯄꯁꯤꯗꯤ ꯅꯨꯡꯁꯤꯕ ꯄꯨꯔꯛꯄꯅꯤ, ꯑꯁꯥ ꯄꯨꯔꯛꯄꯤꯕꯅꯤ, ꯑꯗꯨꯒ ꯐꯖꯕ ꯄꯨꯟꯁꯤ ꯄꯤꯅꯅꯕ ꯂꯥꯛꯄꯅꯤ꯫ ꯃꯔꯝ ꯑꯗꯨꯅ ꯃꯅꯤꯄꯨꯔꯗ ꯂꯩꯕ ꯖꯥꯇꯤ ꯈꯨꯗꯤꯡꯃꯛꯅ ꯃꯥꯒꯤ ꯃꯥꯒꯤ ꯑꯄꯥꯝꯕ ꯑꯅꯤꯡꯕ ꯑꯗꯨꯒ ꯂꯃꯟ ꯁꯤꯡꯅꯅꯕ ꯃꯗꯨꯒꯨꯝꯕ ꯋꯥꯈꯜꯂꯣꯟ ꯃꯌꯥꯝ ꯇꯣꯛꯄꯤꯔꯦ ꯍꯥꯏꯔꯒ ꯃꯅꯤꯄꯨꯔꯁꯦ ꯑꯃꯨꯛꯀ ꯍꯟꯅ ꯏꯄꯥ ꯏꯄꯨꯅ ꯆꯠꯅꯔꯝꯕ ꯅꯨꯡꯁꯤꯅꯕ ꯑꯗꯨꯒ ꯄꯤꯖ ꯄꯤꯊꯛ ꯍꯣꯁꯄꯤꯇꯥꯂꯤꯇꯤ ꯂꯩꯕ ꯁ꯭ꯇꯦꯠ ꯑꯃ ꯑꯩꯈꯣꯏ ꯁꯦꯝꯒꯠꯄ ꯇꯉꯥꯏ ꯐꯗ꯭ꯔꯦ ꯍꯥꯏꯕꯁꯦ ꯉꯁꯤ ꯈ꯭ꯔꯤꯁꯃꯥꯁꯀꯤ ꯄꯥꯎꯖꯦꯜ ꯑꯣꯏꯅ ꯑꯩꯍꯥꯛꯅ ꯁꯦꯝꯂꯞꯅ ꯄꯤꯖꯅꯤꯡꯉꯦ꯫ ꯀꯥꯝꯖꯣꯡ ꯗꯤꯁꯇ꯭ꯔꯤꯛꯀꯤ ꯃꯅꯨꯡ ꯆꯟꯅ ꯂꯩꯕ ꯆꯥꯗꯣꯡ ꯈꯨꯜꯗꯁꯨ ꯈ꯭ꯔꯤꯁꯃꯥꯁꯀꯤ ꯊꯧꯔꯝ ꯄꯥꯡꯊꯣꯛꯈ꯭ꯔꯦ꯫ ꯊꯧꯔꯝ ꯑꯗꯨꯗ ꯁꯣꯁꯤꯌꯦꯜ ꯑꯦꯛꯇꯤꯚꯤꯁ ꯑꯁꯪ ꯀꯁꯥꯔꯅ ꯈ꯭ꯔꯤꯁꯃꯥꯁꯀꯤ ꯊꯧꯔꯝ ꯑꯗꯨꯗ ꯈ꯭ꯔꯤꯁꯇꯤꯌꯥꯟ ꯂꯥꯏꯅꯤꯡ ꯆꯠꯄꯈꯛ ꯅꯠꯇꯅ ꯇꯝꯄꯥꯛꯇ ꯈꯨꯟꯗꯥꯔꯤꯕ ꯃꯩꯇꯩꯁꯤꯡꯁꯨ ꯁꯔꯨꯛ ꯌꯥꯗꯨꯅ ꯑꯩꯈꯣꯏ ꯌꯦꯜꯍꯧꯃꯤꯁꯤꯡ ꯑꯃꯠꯇꯅꯤ, ꯅꯨꯡꯁꯤ ꯆꯥꯟꯅꯅ ꯂꯩꯃꯤꯟꯅꯔꯤ ꯍꯥꯏꯕꯒꯤ ꯄꯥꯎꯖꯦꯜꯁꯨ ꯃꯤꯌꯥꯝꯗ ꯄꯤꯔꯤ꯫ ꯑꯁꯪ ꯀꯁꯥꯔꯅ ꯃꯈꯥ ꯇꯥꯔꯗꯨꯅ ꯏꯄꯥ ꯖꯤꯁꯁꯀꯤ ꯃꯄꯣꯛ ꯀꯨꯝꯑꯣꯟꯅ ꯂꯥꯛꯄꯗ ꯂꯝꯗꯝ ꯑꯁꯤꯗ ꯁꯥꯟꯇꯤ ꯄꯨꯔꯛꯄꯒ ꯂꯣꯏꯅꯅ ꯏꯪꯅ ꯆꯤꯛꯅ ꯂꯩꯕ ꯂꯝꯗꯝ ꯑꯃ ꯑꯣꯏꯔꯁꯅꯨ꯫ ꯂꯝꯗꯝ ꯑꯁꯤꯗ ꯈꯨꯟꯗꯥꯃꯤꯟꯅꯔꯤꯕ ꯀꯥꯡꯂꯨꯞꯁꯤꯡꯅ ꯑꯃꯅ ꯑꯃꯒꯤ ꯍꯔꯥꯎ ꯀꯨꯝꯍꯩ ꯑꯃꯗꯤ ꯑꯋꯥ ꯑꯅꯥ ꯇꯥꯔꯛꯄ ꯃꯇꯝꯗ ꯁꯔꯨꯛ ꯌꯥꯃꯤꯟꯅꯕ ꯑꯃꯗꯤ ꯃꯇꯦꯡ ꯄꯥꯡꯃꯤꯟꯅꯕ ꯑꯁꯤꯅ ꯍꯦꯟꯅ ꯅꯨꯡꯁꯤ ꯆꯥꯟꯅꯕ ꯄꯨꯔꯛꯄ ꯉꯝꯂꯒꯅꯤ ꯍꯥꯏꯈꯤ꯫ ꯑꯩꯈꯣꯏ ꯆꯤꯡꯃꯤ ꯇꯝꯃꯤ ꯄꯨꯟꯅ ꯏꯆꯤꯟ ꯏꯅꯥꯎ ꯇꯝꯄꯥꯛꯇꯒꯤꯁꯨ ꯂꯥꯛꯂꯒ ꯑꯩꯒꯤ ꯈꯨꯟꯗ ꯂꯥꯛꯂꯒ ꯑꯩꯈꯣꯏ ꯆꯥꯛ ꯆꯥꯃꯤꯟꯅꯕ, ꯈ꯭ꯔꯤꯁꯃꯥꯁ ꯌꯥꯎꯃꯤꯟꯅꯕ, ꯈ꯭ꯔꯤꯁꯃꯥꯁ ꯇꯧꯃꯤꯟꯅꯕ, ꯀꯦꯔꯣꯜꯗꯁꯨ ꯃꯇꯦꯡ ꯄꯥꯡꯅꯕ ꯍꯥꯏꯅ ꯑꯩꯈꯣꯏ ꯄꯥꯡꯊꯣꯛꯃꯤꯟꯅꯕ ꯍꯥꯏꯕꯁꯦ ꯌꯥꯝꯅ ꯊꯃꯣꯏꯗ ꯑꯩꯈꯣꯏ ꯅꯨꯡꯉꯥꯏ꯫ ꯑꯁꯨꯃꯥꯏꯅ ꯑꯩꯈꯣꯏ ꯑꯃꯒ ꯑꯃ ꯃꯇꯦꯡ ꯄꯥꯡꯅꯕ, ꯑꯗꯨꯒ ꯑꯩꯈꯣꯏ ꯏꯆꯤꯟ ꯏꯅꯥꯎ ꯈ꯭ꯔꯤꯁꯇꯤꯌꯥꯟꯁꯤꯡꯒꯤ ꯗꯣꯛꯇ꯭ꯔꯤꯟꯗꯤ ꯑꯃꯒ ꯑꯃ ꯅꯨꯡꯁꯤꯅꯧ, ꯃꯌꯥꯝꯕꯨ ꯄꯤꯖ ꯄꯤꯊꯛꯑꯣ, ꯏꯪꯅ ꯆꯤꯛꯅ ꯂꯩꯃꯤꯟꯅꯧ ꯍꯥꯏꯕꯁꯦ ꯈ꯭ꯔꯤꯁꯃꯥꯁ ꯑꯁꯤꯒꯤ ꯃꯦꯟ ꯃꯦꯁꯦꯖꯅꯤ꯫ ꯑꯗꯨꯅ ꯖꯤꯁꯨ ꯈ꯭ꯔꯤꯁꯇ ꯂꯥꯛꯄ ꯄꯣꯛꯄ ꯍꯥꯏꯁꯤꯗꯤ ꯄ꯭ꯔꯤꯟꯁ ꯑꯣꯐ ꯄꯤꯁ ꯍꯥꯏꯕꯅꯤ꯫ ꯑꯗꯨꯅ ꯃꯅꯤꯄꯨꯔ ꯄꯨꯟꯕꯗ ꯁꯥꯟꯇꯤ, ꯏꯪꯊꯕ ꯇꯞꯊꯕ ꯄꯤꯁꯇꯨ ꯂꯩꯔꯁꯅꯨ ꯍꯥꯏꯕꯁꯦ ꯆꯥꯗꯣꯡ ꯅ꯭ꯌꯨꯁ ꯁꯥꯏꯠ, ꯆꯥꯗꯣꯡ ꯚꯤꯂꯦꯖꯀꯤ ꯇꯔꯞꯇꯒꯤꯁꯨ ꯃꯅꯤꯄꯨꯔ ꯄ꯭ꯔꯖꯥ ꯃꯌꯥꯝꯕꯨ ꯑꯩꯈꯣꯏ ꯄꯥꯎꯖꯦꯜ ꯊꯝꯖꯔꯤ꯫ ꯈ꯭ꯔꯤꯁꯃꯥꯁ 2025ꯁꯤꯅ ꯃꯅꯤꯄꯨꯔꯗ ꯅꯨꯡꯁꯤ ꯆꯥꯟꯅꯕ ꯑꯗꯨꯒ ꯏꯪꯊꯕꯗꯣ ꯂꯩꯕꯥꯛ ꯑꯁꯤꯗ ꯄꯨꯔꯛꯄ ꯑꯣꯏꯔꯁꯅꯨ ꯍꯥꯏꯕꯁꯦ 2025 ꯈ꯭ꯔꯤꯁꯃꯥꯁꯁꯦ ꯆꯥꯗꯣꯡ ꯅ꯭ꯌꯨꯁ ꯁꯥꯏꯠꯇꯒꯤ ꯃꯔꯨꯞ ꯃꯄꯥꯡ ꯃꯌꯥꯝꯕꯨ ꯊꯝꯖꯕꯅꯤ꯫ ꯈ꯭ꯔꯤꯁꯃꯥꯁ ꯅꯨꯃꯤꯠꯅ ꯂꯥꯛꯄꯗ ꯇꯣꯉꯥꯟ ꯇꯣꯉꯥꯟꯕ ꯃꯤꯑꯣꯏ ꯀꯥꯡꯂꯨꯞ ꯀꯌꯥꯅ ꯌꯥꯏꯐ ꯄꯥꯎꯖꯦꯜ ꯄꯤꯅꯔꯛꯂꯤ꯫ ꯀꯩꯔꯥꯎ ACꯒꯤ ꯃꯅꯨꯡ ꯆꯟꯅ ꯂꯩꯕ ꯍꯥꯟꯅ ꯏꯝꯐꯥꯜ ꯑꯔꯕꯥꯟ ꯀꯣꯑꯣꯄꯔꯦꯇꯤꯚ ꯕꯦꯡꯛ ꯂꯤꯃꯤꯇꯦꯗꯀꯤ ꯗꯤꯔꯦꯛꯇꯔ ꯑꯣꯏꯔꯝꯕ ꯀ꯭ꯌꯥꯝꯒꯩ ꯑꯋꯥꯡ ꯂꯩꯀꯥꯏꯗꯒꯤ ꯗꯣꯛꯇꯔ ꯂꯣꯡꯖꯝ ꯁꯨꯔꯟꯖꯣꯏ ꯃꯤꯌꯥꯝꯅ ꯏꯄꯨ ꯍꯥꯏꯅ ꯈꯪꯅꯔꯤꯕ ꯑꯁꯤꯅꯁꯨ AC ꯑꯁꯤꯒꯤ ꯃꯅꯨꯡꯗ ꯂꯩꯔꯤꯕ ꯐꯨꯅꯥꯜ ꯃꯔꯤꯜ ꯆꯤꯡꯊꯛ, ꯆꯤꯡꯈꯥ, ꯐꯨꯅꯥꯜ ꯃꯔꯤꯡ ꯈꯨꯅꯧ, ꯁꯟꯗꯪ ꯁꯦꯟꯕ ꯃꯔꯤꯡ, ꯀꯔꯄꯨꯔ ꯁꯨꯡꯕ ꯃꯔꯤꯡꯅꯆꯤꯡꯕ ꯈꯨꯜꯁꯤꯡꯗ ꯆꯠꯇꯨꯅ ꯈ꯭ꯔꯤꯁꯃꯥꯁꯀꯤ ꯊꯧꯔꯝꯗ ꯁꯔꯨꯛ ꯌꯥꯈ꯭ꯔꯦ꯫ ꯉꯁꯤꯒꯤ ꯈꯣꯡꯆꯠ ꯑꯗꯨꯒ ꯃꯔꯤ ꯂꯩꯅꯅ ꯗꯣꯛꯇꯔ ꯂꯣꯡꯖꯝ ꯁꯨꯔꯟꯖꯣꯏꯅ ꯆꯤꯡꯃꯤ ꯇꯝꯃꯤ ꯑꯅꯤꯒꯤ ꯃꯔꯛꯇ ꯍꯦꯟꯅ ꯑꯆꯦꯠꯄ ꯃꯔꯤ ꯊꯝꯗꯨꯅ ꯏꯪ 2026ꯅ ꯂꯥꯛꯄꯗ ꯃꯅꯤꯄꯨꯔ ꯄꯨꯝꯕꯗ ꯏꯪ ꯇꯞꯄ ꯍꯟꯖꯤꯜꯂꯛꯄ ꯉꯝꯂꯁꯅꯨ ꯍꯥꯏꯈꯤ꯫ ꯈ꯭ꯔꯤꯁꯃꯥꯁ ꯑꯁꯤꯅ ꯁꯣꯛ 2026 ꯂꯥꯛꯄ ꯃꯇꯝꯗ ꯁꯥꯟꯇꯤ ꯑꯣꯏꯕ, ꯇꯪꯗꯨ ꯂꯩꯇꯥꯕ, ꯅꯨꯡꯉꯥꯏ ꯌꯥꯏꯐꯕ ꯄꯨꯟꯁꯤ ꯑꯃ, ꯂꯣꯏꯅꯅ ꯆꯤꯡꯃꯤ ꯇꯝꯃꯤ ꯑꯅꯤꯒꯤ ꯑꯆꯦꯠꯄ ꯃꯔꯤ ꯂꯩꯅꯕꯒ ꯂꯣꯏꯅꯅ ꯑꯩꯈꯣꯏ ꯄꯨꯝꯅꯃꯛ ꯅꯨꯡꯁꯤ ꯆꯥꯟꯅꯅ ꯂꯩꯃꯤꯟꯅꯁꯤ ꯍꯥꯏꯕ ꯋꯥꯈꯜꯂꯣꯟ ꯑꯗꯨꯗ ꯄꯥꯎꯖꯦꯜ ꯄꯨꯖꯕꯒ ꯂꯣꯏꯅꯅ ꯉꯁꯤꯒꯤ ꯁꯤꯒꯨꯝꯕ ꯊꯧꯔꯝ ꯑꯁꯤ ꯁꯔꯨꯛ ꯌꯥꯕ ꯂꯥꯛꯆꯕꯅꯤ꯫ ꯑꯩꯅ ꯃꯐꯝ ꯑꯁꯤꯗ ꯂꯩꯖꯔꯤꯕꯁꯤ ꯑꯩꯈꯣꯏ ꯁꯟꯗꯪ ꯁꯦꯝꯕ ꯃꯔꯤꯡ ꯈꯨꯟꯖꯥꯎꯒꯤ ꯑꯩꯈꯣꯏꯒꯤ ꯀꯝꯃꯨꯅꯤꯇꯤ ꯍꯣꯜꯗꯅꯤ꯫ ꯁꯤꯗ ꯅꯠꯇꯕ ꯑꯇꯣꯞ ꯑꯇꯣꯞꯄ ꯑꯩꯈꯣꯏꯒꯤ ꯀꯝꯃꯨꯅꯤꯇꯤ ꯍꯣꯜꯁꯤꯡ ꯑꯃꯁꯨꯡ ꯆꯔꯆꯁꯤꯡꯗ ꯆꯠꯆꯔꯦ ꯍꯥꯏꯔꯒ ꯑꯩꯈꯣꯏ ꯃꯌꯥꯝꯒ ꯂꯣꯏꯅꯅ ꯑꯩꯈꯣꯏꯒꯤ ꯈ꯭ꯔꯤꯁꯃꯥꯁꯀꯤ ꯌꯥꯏꯐ ꯄꯥꯎꯖꯦꯜ ꯄꯤꯖꯕ, ꯂꯣꯏꯅꯅ ꯑꯩꯈꯣꯏ ꯄꯨꯝꯅꯃꯛ ꯅꯨꯡꯁꯤ ꯆꯥꯟꯅꯅ ꯍꯤꯡꯃꯤꯟꯅꯔꯁꯤ ꯍꯥꯏꯕ ꯄꯥꯟꯗꯝꯗꯨꯗ ꯁꯔꯨꯛ ꯌꯥꯖꯕꯅꯤ꯫ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯕꯤꯛꯁꯤꯠ ꯚꯥꯔꯠꯀꯤ ꯄꯥꯟꯗꯝ ꯌꯧꯅꯕ ꯍꯧꯗꯣꯛꯈꯤꯕ ꯁꯟꯁꯗ ꯈꯦꯜ ꯃꯍꯣꯠꯁꯕ ꯏꯪ 2025 ꯉꯁꯤ ꯂꯣꯏꯁꯤꯟꯈ꯭ꯔꯦ꯫ ꯊꯧꯔꯝ ꯑꯁꯤ ꯃꯅꯤꯄꯨꯔꯒꯤ ꯔꯥꯖ꯭ꯌ ꯁꯚꯥꯒꯤ MP Leishemba ꯁꯅꯥꯖꯥꯎꯕꯅ ꯃꯔꯨꯑꯣꯏꯕ ꯊꯧꯗꯥꯡ ꯂꯧꯗꯨꯅ ꯀꯣꯅꯨꯡ ꯃꯃꯥꯡꯗ ꯂꯩꯕ ꯁꯨꯗꯔꯁꯟ ꯍꯣꯜ, ꯕꯥꯜ ꯕꯤꯗ꯭ꯌꯥ ꯃꯟꯗꯤꯔꯗ ꯄꯥꯡꯊꯣꯛꯄ ꯊꯧꯔꯝ ꯑꯗꯨꯗ ꯁꯥꯟꯅꯕꯒꯤ ꯂꯝꯗ ꯁꯛꯅꯥꯏꯔꯕ ꯁꯛꯅꯥꯏꯔꯕꯤ ꯃꯤꯑꯣꯏ ꯀꯌꯥꯅ ꯁꯔꯨꯛ ꯌꯥꯈꯤ꯫ ꯂꯩꯕꯥꯛ ꯁꯤꯟꯕ ꯊꯨꯡꯅ ꯄꯥꯡꯊꯣꯛꯂꯤꯕ ꯊꯧꯔꯝ ꯑꯁꯤ ꯁ꯭ꯇꯦꯠ ꯑꯁꯤꯒꯤ ꯑꯣꯏꯅꯁꯨ ꯚꯤꯗꯤꯑꯣ ꯀꯣꯟꯐꯔꯦꯟꯁꯤꯡꯒꯤ ꯈꯨꯠꯊꯥꯡꯗ ꯄꯥꯡꯊꯣꯛꯄ ꯊꯧꯔꯝ ꯑꯗꯨꯗ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯋꯥ ꯉꯥꯡꯈꯤ꯫ ꯊꯧꯔꯝꯗꯨꯗ ꯌꯨꯊ ꯑꯦꯐꯤꯌꯔꯁ ꯑꯦꯟ ꯁ꯭ꯄꯣꯔꯠꯁꯀꯤ ꯗꯤꯔꯦꯛꯇꯔ ꯃꯌꯦꯡꯕꯝ ꯚꯦꯇꯣꯁꯨ ꯁꯔꯨꯛ ꯌꯥꯈꯤꯕꯒ ꯂꯣꯏꯅꯅ ꯑꯣꯂꯦꯝꯄꯤꯌꯟ ꯁꯥꯏꯈꯣꯝ ꯃꯤꯔꯥꯕꯥꯏ, ꯑꯅꯤꯇꯥ, ꯀꯣꯆ ꯏꯕꯣꯝꯆꯥꯅꯆꯤꯡꯕꯅ ꯂꯝꯗꯝ ꯑꯁꯤꯒꯤ ꯁꯥꯟꯅꯔꯣꯏꯁꯤꯡꯅ ꯂꯩꯕꯥꯛ ꯑꯁꯤꯒꯤ ꯂꯧꯔꯤꯕ ꯊꯧꯗꯥꯡꯒꯤ ꯃꯇꯥꯡꯗ ꯋꯥꯐꯝ ꯀꯌꯥ ꯐꯣꯡꯗꯣꯛꯅꯈꯤ꯫ ꯂꯣꯏꯅꯅ ꯍꯧꯔꯛꯂꯤꯕ ꯁꯥꯟꯅꯔꯣꯏꯁꯤꯡꯅ ꯃꯔꯩꯕꯥꯛ ꯃꯔꯝꯗꯝꯒꯤ ꯈꯟꯗꯨꯅ ꯃꯥꯡꯖꯤꯜ ꯊꯥꯅ ꯁꯥꯟꯅꯅꯕ ꯑꯄꯤꯜ ꯇꯧꯈꯤ꯫ ꯔꯥꯖ꯭ꯌ ꯁꯚꯥꯒꯤ MP Leishemba ꯁꯅꯥꯖꯥꯎꯕꯅ ꯂꯥꯛꯀꯗꯧꯔꯤꯕ ꯀꯨꯝꯖꯥ ꯏꯪ 2047ꯇ ꯏꯟꯗꯤꯌꯥꯅ ꯕ꯭ꯔꯤꯇꯤꯁꯀꯤ ꯃꯈꯨꯠꯇꯒꯤ ꯅꯤꯡꯇꯝꯈꯤꯕꯒꯤ 100ꯁꯨꯕ ꯆꯍꯤ ꯑꯣꯏꯒꯗꯧꯔꯤꯕꯅꯤ꯫ ꯍꯥꯏꯔꯤꯕ ꯃꯇꯝ ꯑꯁꯤꯗ ꯏꯟꯗꯤꯌꯥꯅ ꯃꯥꯂꯦꯝꯗ ꯃꯥꯡꯖꯤꯜ ꯊꯥꯕ ꯆꯥꯎꯈꯠꯄ ꯂꯩꯕꯥꯛ ꯑꯃ ꯑꯣꯏꯅꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯄꯥꯟꯗꯝ ꯊꯝꯂꯤꯕꯅꯤ꯫ ꯕꯤꯛꯁꯤꯠ ꯚꯥꯔꯠꯀꯤ ꯄꯥꯟꯗꯝ ꯐꯪꯅꯕ ꯂꯩꯕꯥꯛ ꯑꯁꯤꯒꯤ ꯅꯍꯥꯁꯤꯡꯕꯨ ꯃꯁꯥ ꯃꯎ ꯐꯅ ꯂꯩꯗꯨꯅ ꯁꯥꯟꯅ ꯈꯣꯠꯅꯕꯗ ꯃꯥꯏ ꯑꯣꯟꯁꯤꯟꯍꯟꯕ ꯑꯃꯗꯤ ꯂꯩꯕꯥꯛꯀꯤꯗꯃꯛ ꯃꯁꯛ ꯊꯣꯛꯄ ꯊꯕꯛ ꯇꯧꯕ ꯍꯥꯏꯕꯒꯤ ꯋꯥꯈꯜꯂꯣꯟꯗ ꯁꯟꯁꯗ ꯈꯦꯜ ꯃꯍꯣꯠꯁꯕ ꯄꯥꯡꯊꯣꯛꯄꯅꯤ ꯍꯥꯏꯅ ꯍꯥꯏꯈꯤ꯫ ꯁꯤꯒꯤ ꯆꯠꯊꯔꯤꯕ ꯁꯪꯁꯗ ꯈꯦꯜ ꯃꯍꯣꯠꯁꯕ 2025ꯁꯤꯒꯤ ꯄꯥꯟꯗꯝꯁꯨ 1 घंटा खेल के मैदान में ꯍꯥꯏꯕ ꯑꯗꯨꯒꯨꯝꯕ, ꯍꯥꯏꯕꯗꯤ ꯑꯩꯈꯣꯏꯁꯦ ꯄꯨꯡ ꯑꯃꯇꯪ ꯀꯥꯏꯊꯣꯛꯑꯒ ꯁꯥꯟꯅꯕꯨꯡꯗ ꯑꯩꯅ ꯍꯩꯖꯕ ꯑꯗꯨꯒꯨꯝꯕ ꯄꯥꯝꯖꯕ ꯃꯁꯥꯟꯅ ꯑꯗꯨꯗ ꯑꯩꯈꯣꯏꯁꯦ ꯄꯨꯡ ꯑꯃꯇꯪꯗꯤ ꯁꯥꯟꯅ ꯈꯣꯠꯅꯗꯅ ꯅꯍꯥ ꯈꯪꯗꯦ, ꯑꯍꯜ ꯈꯪꯗꯦ, ꯑꯗꯒꯤ ꯅꯨꯄꯤ ꯈꯪꯗꯦ, ꯅꯨꯄꯥ ꯈꯪꯗꯦ, ꯑꯩꯈꯣꯏꯁꯦ ꯁꯥꯟꯅꯔꯒ ꯏꯁꯥ ꯏꯎꯁꯦ ꯐꯅ ꯊꯝꯕ, ꯇꯤꯟꯖꯪ ꯀꯥꯏꯖꯪꯗꯕ ꯚꯥꯔꯠ ꯑꯃ ꯑꯣꯏꯍꯟꯕ, ꯃꯗꯨꯅ ꯃꯔꯝ ꯑꯣꯏꯔꯦ ꯍꯥꯏꯔꯒ ꯑꯩꯈꯣꯏꯅ ꯑꯗꯨꯒꯨꯝꯕ ꯕꯤꯛꯁꯤꯠ ꯚꯥꯔꯠꯁꯦ 2047ꯗ ꯑꯩꯈꯣꯏꯅ ꯊꯝꯃꯤꯕ ꯄꯥꯟꯗꯝꯁꯦ ꯐꯪꯅꯕꯒꯤ ꯋꯥꯈꯜꯂꯣꯟꯗꯨꯗ ꯆꯪꯁꯤꯟꯕꯅꯤ꯫ ꯍꯧꯈꯤꯕ ꯇꯥꯡ 16ꯇ ꯀꯨꯀꯤꯁꯤꯡꯅ ꯇꯣꯔꯕꯨꯡ ꯐꯒꯥꯎꯆꯥꯎ ꯏꯈꯥꯏꯗ ꯕꯣꯝ ꯑꯃꯗꯤ ꯅꯣꯡꯃꯩ ꯀꯥꯞꯁꯤꯟꯗꯨꯅ ꯑꯀꯤ ꯑꯈꯪ ꯄꯤꯔꯛꯈꯤꯕ ꯊꯧꯑꯣꯡ ꯑꯗꯨꯕꯨ ꯌꯥꯅꯤꯡꯗꯕ ꯑꯃꯗꯤ ꯏꯟꯗꯤꯌꯥ ꯂꯩꯉꯥꯛ ꯑꯃꯗꯤ ꯃꯅꯤꯄꯨꯔꯒꯤ ꯒꯚꯔꯅꯔꯅ ꯕꯐꯔ ꯖꯣꯟ ꯍꯥꯏꯕ ꯂꯩꯇꯦ ꯍꯥꯏꯔꯕ ꯐꯥꯎꯕꯗ ꯀꯨꯀꯤꯁꯤꯡꯅ ꯁꯤꯠ-ꯏꯟ ꯄ꯭ꯔꯣꯇꯦꯁ ꯆꯠꯊꯈꯤꯕꯗ ꯕꯐꯔ ꯖꯣꯟ ꯍꯥꯏꯗꯨꯅ ꯁꯤꯖꯤꯟꯅꯔꯤꯕ ꯋꯥꯍꯩꯕꯨ ꯀꯟꯗꯦꯝ ꯇꯧꯕ ꯑꯣꯏꯅ ꯉꯔꯥꯡ ꯐꯒꯥꯎꯆꯥꯎ ꯏꯈꯥꯏ ꯑꯃꯗꯤ ꯇꯣꯔꯕꯨꯡ ꯃꯃꯥꯡ ꯂꯩꯀꯥꯏꯒꯤ ꯍꯧꯖꯤꯛ ꯔꯤꯁꯦꯇꯜ ꯇꯧꯗꯨꯅ ꯂꯩꯔꯤꯕ IDPꯁꯤꯡꯅ ꯃꯩꯔꯥꯒꯤ ꯈꯣꯡꯆꯠ ꯑꯃ ꯆꯠꯅꯅꯕ ꯍꯣꯔꯛꯄꯗ ꯄꯨꯂꯤꯁꯅ ꯊꯤꯡꯕꯗꯒꯤ ꯃꯄꯨꯡ ꯐꯥꯍꯟꯈꯤꯗ꯭ꯔꯦ꯫ No peace while Kuki-Zo militants remain, illegal immigrants detection, detention and deportation needed ꯍꯥꯏꯕ ꯁ꯭ꯂꯣꯒꯥꯟ ꯑꯁꯤꯒꯤ ꯃꯈꯥꯗ ꯐꯒꯥꯎꯆꯥꯎ ꯏꯈꯥꯏ ꯃꯃꯥꯡ ꯂꯩꯀꯥꯏꯗꯒꯤ ꯄꯨꯂꯤꯁ ꯁ꯭ꯇꯦꯁꯟ ꯂꯥꯜꯂꯒ ꯇꯤꯗꯤꯝ ꯔꯣꯗ ꯇꯥꯔꯒ ꯐꯒꯥꯎꯆꯥꯎ ꯏꯈꯥꯏ ꯑꯋꯥꯡ ꯂꯩꯀꯥꯏ ꯊꯣꯡꯈꯣꯡ ꯐꯥꯎꯕ ꯆꯠꯅꯕ ꯄꯥꯟꯗꯝꯒ ꯂꯣꯏꯅꯅ ꯁꯤꯟꯈꯤꯕ ꯃꯩꯔꯥꯒꯤ ꯁꯥꯟꯇꯤ ꯑꯣꯏꯕ ꯈꯣꯡꯆꯠ ꯑꯗꯨ ꯑꯌꯥꯕ ꯂꯩꯇꯦ꯫ ꯂꯣꯏꯅꯅ ꯉꯔꯥꯡ ꯑꯌꯨꯛ ꯈꯨꯜꯒꯤ ꯃꯤꯌꯥꯝ ꯑꯃꯗꯤ ꯁꯦꯀ꯭ꯌꯨꯔꯤꯇꯤꯁꯤꯡ ꯂꯣꯏꯅꯅ ꯂꯣꯀꯦꯜ ꯔꯤꯄ꯭ꯔꯖꯦꯟꯇꯦꯇꯤꯚꯁꯤꯡ ꯌꯥꯎꯅ ꯐꯝꯈꯤꯕ ꯃꯤꯐꯝꯗ ꯌꯥꯅꯈꯤꯕ ꯋꯥꯔꯦꯞꯀꯤ ꯋꯥꯡꯃꯗꯅꯤ ꯍꯥꯏꯗꯨꯅ ꯈꯣꯡꯆꯠ ꯑꯗꯨ ꯆꯠꯄ ꯍꯧꯔꯛꯄꯗ ꯐꯒꯥꯎꯆꯥꯎ ꯏꯈꯥꯏ ꯄꯨꯂꯤꯁ ꯁ꯭ꯇꯦꯁꯟꯒꯤ OC ꯑꯃꯗꯤ CDO ꯄꯔꯁꯅꯦꯜꯁꯤꯡꯅ ꯊꯠꯇꯨꯅ ꯊꯝꯈꯤꯕꯅꯤ꯫ ꯀ꯭ꯂꯕ ꯃꯩꯔꯥ ꯄꯥꯏꯕꯤ ꯑꯃꯗꯤ ꯈꯨꯟꯖꯥꯁꯤꯡ ꯄꯨꯟꯅ ꯁꯤꯜꯂꯛꯈꯤꯕ ꯈꯣꯡꯆꯠ ꯑꯗꯨꯗ ꯁꯔꯨꯛ ꯌꯥꯈꯤꯕ ꯃꯤꯌꯥꯝꯒꯤ ꯈꯣꯜꯂꯥꯎ ꯀꯌꯥ ꯇꯥꯔꯕ ꯃꯇꯨꯡ ꯈꯣꯡꯆꯠ ꯃꯇꯦꯛ ꯑꯃꯈꯛ ꯑꯣꯏꯅ ꯁꯤꯜꯂꯤ ꯂꯥꯡꯂꯤꯕ ꯃꯐꯝ ꯑꯗꯨꯗꯒꯤ ꯈꯣꯡꯀꯥꯞ ꯈꯔ ꯆꯠꯂꯒ ꯂꯩꯕ ꯂꯝꯄꯥꯛ ꯐꯥꯎꯕ ꯆꯠꯍꯜꯂꯒ ꯈꯣꯡꯆꯠ ꯑꯗꯨ ꯂꯣꯏꯁꯤꯜꯍꯟꯈꯤ꯫ ꯈꯣꯡꯆꯠ ꯑꯗꯨꯗ ꯁꯔꯨꯛ ꯌꯥꯈꯤꯕ ꯑꯕꯨꯡ ꯀꯧꯕ ꯑꯃꯅ ꯇꯥꯡ 16ꯇ ꯆꯠꯊꯔꯛꯈꯤꯕ ꯑꯦꯇꯦꯛ ꯑꯗꯨꯗ ꯆꯦꯟꯅꯔꯤꯕ ꯀꯨꯀꯤꯁꯤꯡꯒꯤ ꯃꯊꯛꯇ ꯑꯀꯟꯕ ꯑꯦꯛꯁꯟ ꯂꯧꯈꯠꯄꯤꯅꯕ ꯍꯥꯏꯗꯨꯅ ꯃꯅꯤꯄꯨꯔꯒꯤ ꯒꯚꯔꯅꯔꯗ ꯑꯏꯕ ꯆꯦꯔꯣꯜ ꯄꯤꯁꯤꯟꯈꯤꯕ ꯂꯩꯈ꯭ꯔꯦ ꯍꯥꯏꯈꯤ꯫ ꯑꯩꯈꯣꯏꯒꯤ ꯇꯣꯔꯕꯨꯡ ꯐꯒꯣꯛꯆꯥꯎ ꯏꯈꯥꯏ ꯃꯃꯥꯡ ꯃꯐꯝ ꯑꯅꯤ ꯑꯍꯨꯝꯗ ꯇꯁꯦꯡꯅ ꯑꯀꯟꯕ ꯑꯩꯈꯣꯏꯒꯤ ꯂꯥꯏꯐ ꯑꯦꯇꯦꯝ ꯇꯧꯔꯒ ꯑꯦꯇꯦꯛ ꯇꯧꯔꯛꯈꯤꯕꯗꯨꯗ ꯑꯩꯈꯣꯏ ꯑꯗꯨꯛꯀꯤ ꯃꯇꯤꯛ ꯑꯩꯈꯣꯏ ꯇꯣꯔꯕꯨꯡ ꯕꯖꯥꯔꯒꯤ ꯁꯥꯏꯠꯇꯒꯤ ꯇꯁꯦꯡꯅ ꯒꯚꯔꯟꯃꯦꯟꯠꯒ ꯍꯥꯏꯔꯤꯕ ꯃꯁꯤꯗ ꯆꯦꯟꯅꯕꯁꯤꯡꯒꯤ ꯃꯊꯛꯇ ꯑꯀꯟꯕ ꯑꯦꯛꯁꯟ ꯂꯧꯈꯠꯄꯤꯌꯨ ꯍꯥꯏꯗꯨꯅ ꯑꯩꯈꯣꯏ ꯒꯚꯔꯅꯔꯗ ꯑꯩꯈꯣꯏ ꯃꯦꯃꯣꯔꯦꯟꯗꯝ ꯄꯤꯁꯤꯟꯕꯁꯨ ꯂꯩꯖꯈ꯭ꯔꯦ꯫ ꯑꯗꯨꯕꯨ ꯒꯚꯔꯟꯃꯦꯟꯠꯀꯤ ꯁꯥꯏꯠꯇꯒꯤ ꯉꯁꯤꯐꯥꯎꯗ ꯔꯦꯁꯄꯣꯟꯁ ꯑꯃꯠꯇ ꯄꯤꯔꯛꯇꯕꯅ ꯃꯔꯝ ꯑꯣꯏꯔꯀꯥꯟꯗ ꯑꯩꯈꯣꯏ ꯇꯣꯔꯕꯨꯡ ꯐꯒꯣꯛꯆꯥꯎ ꯏꯈꯥꯏ ꯃꯃꯥꯡꯗ ꯑꯩꯈꯣꯏ ꯃꯩꯔꯥꯒꯤ ꯔꯦꯂꯤ ꯃꯇꯦꯛ ꯑꯃꯇꯪ ꯇꯁꯦꯡꯅ ꯑꯁꯤ ꯃꯣꯏꯅ ꯇꯧꯔꯛꯏꯕ ꯑꯦꯇꯦꯛ ꯑꯁꯤ ꯑꯗꯨꯛꯀꯤ ꯃꯇꯤꯛ ꯑꯩꯈꯣꯏ ꯌꯥꯖꯅꯤꯡꯗꯦ꯫ ꯑꯃꯗꯤ ꯉꯁꯤ ꯑꯩꯈꯣꯏꯒꯤ ꯑꯗꯨꯛꯀꯤ ꯃꯇꯤꯛ ꯊꯃꯣꯏ ꯁꯣꯛꯄ ꯑꯃꯅ ꯀꯨꯀꯤꯒꯤ ꯁꯥꯏꯠꯇ ꯀꯔꯤꯒꯨꯝꯕ ꯑꯦꯅꯤ ꯀꯥꯏꯟ ꯑꯣꯐ ꯑꯦꯖꯤꯇꯦꯁꯟ ꯑꯃ ꯇꯧꯕ ꯃꯇꯝꯗ ꯊꯤꯡꯕꯤꯅꯕ ꯂꯩꯇꯕ, ꯑꯦꯖꯤꯇꯦꯁꯟ ꯇꯣꯛꯈ꯭ꯔꯀꯥꯟꯗ ꯕꯣꯝ ꯀꯥꯞꯁꯤꯜꯂꯛꯑ ꯐꯥꯎꯗ, ꯅꯣꯡꯃꯩ ꯀꯥꯞꯁꯤꯜꯂꯛꯑ ꯐꯥꯎꯗ ꯊꯤꯡꯕꯤꯅꯕ ꯂꯩꯇꯕꯒꯤ ꯃꯑꯣꯡꯗ ꯂꯩꯕꯁꯦ ꯈꯨꯟ ꯊꯪꯅꯅ ꯂꯩꯔꯤꯕ ꯑꯩꯈꯣꯏꯗꯗꯤ ꯇꯁꯦꯡꯅ ꯑꯗꯨꯛꯀꯤ ꯃꯇꯤꯛ ꯀꯤꯕꯒꯤ ꯃꯁꯛ ꯑꯃ ꯑꯣꯏꯔꯦ꯫ ꯑꯗꯨꯅ ꯑꯩꯈꯣꯏ ꯃꯁꯤꯅ ꯑꯔꯣꯏꯕ ꯅꯠꯇꯦ꯫ ꯑꯩꯈꯣꯏ ꯃꯔꯤ ꯂꯩꯅꯕ ꯍꯟꯗꯛꯀꯤ ꯑꯦꯇꯦꯛꯁꯤꯗ ꯆꯦꯟꯅꯕꯁꯤꯡ ꯈꯨꯗꯛꯇ ꯃꯁꯤ ꯗꯟꯗꯤ ꯄꯤꯌꯨ ꯍꯥꯏꯗꯨꯅ ꯑꯩꯈꯣꯏ ꯄ꯭ꯔꯖꯥꯒꯤ ꯃꯤꯍꯨꯠ ꯁꯤꯜꯂꯒ ꯑꯩꯅ ꯍꯥꯏꯖꯔꯤ꯫ ꯏꯄꯥ ꯏꯄꯨꯁꯤꯡꯅ ꯊꯝꯕꯤꯔꯝꯕ ꯆꯠꯂꯝꯕ ꯂꯤꯛꯂꯝ ꯆꯥꯎꯈꯠꯅꯕ ꯉꯁꯤꯒꯤ ꯃꯤꯔꯣꯜꯅꯁꯨ ꯑꯉꯝ ꯑꯉꯝꯕ ꯊꯧꯗꯥꯡ ꯂꯧꯃꯤꯟꯅꯁꯤ ꯍꯥꯏꯅ MLA Kh ꯂꯣꯀꯦꯟꯅ ꯏꯕꯨꯙꯧ ꯃꯥꯏꯆꯧ ꯁꯃꯨꯔꯧ ꯆꯤꯡꯒꯣꯟꯒꯤ ꯇꯔꯨꯛꯁꯨꯕ ꯃꯥꯏꯆꯧ ꯁꯃꯨꯔꯧ ꯆꯤꯡꯒꯣꯡ ꯃꯄꯣꯛ ꯅꯨꯃꯤꯠ ꯅꯤꯡꯁꯤꯡ ꯊꯧꯔꯝꯗ ꯍꯥꯏꯈ꯭ꯔꯦ꯫ ꯃꯥꯏꯆꯧ ꯁꯃꯨꯔꯧ ꯆꯤꯡꯒꯣꯡ ꯊꯧꯒꯜ ꯂꯨꯞꯅ ꯁꯤꯟꯗꯨꯅ ꯁꯃꯨꯔꯧ ꯑꯋꯥꯡ ꯂꯩꯀꯥꯏꯗ ꯄꯥꯡꯊꯣꯛꯄ ꯊꯧꯔꯝ ꯑꯗꯨꯗ ꯍꯥꯟꯅꯒꯤ MLA ꯁꯂꯥꯝ ꯖꯣꯏ ꯁꯤꯡ, MLA Khuraijam ꯂꯣꯀꯦꯟ ꯁꯤꯡ, ꯍꯥꯟꯅꯒꯤ ꯃꯤꯅꯤꯁꯇꯔ ꯑꯣꯏꯅꯥꯝ ꯂꯨꯈꯣꯏ ꯁꯤꯡ ꯌꯥꯎꯅ ꯃꯤꯑꯣꯏ ꯀꯌꯥꯅ ꯁꯔꯨꯛ ꯌꯥꯈꯤ꯫ ꯑꯔꯥꯝꯕꯥꯏ ꯇꯦꯡꯒꯣꯜꯒꯤ ꯌꯨꯅꯤꯠꯁꯤꯡꯗꯒꯤ ꯂꯥꯛꯄ ꯇꯦꯡꯒꯣꯜꯂꯣꯏꯁꯤꯡ ꯑꯃꯗꯤ ꯃꯤꯑꯣꯏ ꯀꯌꯥꯅꯁꯨ ꯃꯥꯏꯆꯧꯒꯤ ꯃꯤꯇꯝꯗ ꯍꯩꯀꯠ ꯂꯩꯀꯠ ꯇꯝꯈꯤ꯫ MLA Khuraijam ꯂꯣꯀꯦꯟꯅ ꯃꯈꯥ ꯇꯥꯅ ꯋꯥꯛꯆꯤꯡꯒꯤ ꯃꯉꯥꯅꯤ ꯄꯥꯟꯕ ꯅꯨꯃꯤꯠꯇ ꯄꯣꯛꯈꯤꯕ ꯏꯕꯨꯙꯧ ꯁꯃꯨꯔꯧ ꯆꯤꯡꯒꯣꯟꯒꯤ ꯃꯄꯣꯛ ꯅꯨꯃꯤꯠꯅ ꯂꯥꯛꯄꯗ ꯏꯕꯨꯙꯧꯒꯤ ꯃꯐꯝꯗ ꯍꯩꯀꯠ ꯂꯩꯀꯠ ꯇꯝꯕꯅꯤ꯫ ꯏꯕꯨꯙꯧ ꯃꯥꯏꯆꯧꯁꯤꯡ ꯑꯗꯨꯅ ꯂꯝꯗꯝꯁꯤꯒꯤ ꯋꯥꯈꯜꯂꯣꯟ, ꯆꯠꯅ ꯂꯣꯟꯆꯠ ꯑꯃꯗꯤ ꯊꯕꯛ ꯀꯌꯥ ꯑꯃ ꯇꯧꯔꯝꯃꯤ꯫ ꯑꯁꯤꯒꯨꯝꯕ ꯂꯤꯛꯂꯝ ꯑꯁꯤꯕꯨ ꯀꯥꯎꯐꯗꯕꯅ ꯉꯁꯤꯒꯤ ꯃꯤꯔꯣꯜꯅꯁꯨ ꯇꯨꯡꯒꯤ ꯃꯤꯔꯣꯜꯒꯤꯗꯃꯛ ꯂꯝꯗꯝꯁꯤꯒꯤ ꯑꯉꯝꯕ ꯊꯕꯛ ꯊꯧꯔꯝꯁꯤꯡ ꯇꯧꯔꯝꯁꯤ ꯍꯥꯏꯈꯤ꯫ ꯁꯤꯗ ꯁꯥꯃꯨꯔꯧ ꯏꯔꯝꯗꯝ ꯈꯨꯡꯒꯪꯁꯤꯗ ꯑꯩꯈꯣꯏꯒꯤ ꯂꯥꯏ ꯑꯣꯏꯈ꯭ꯔꯕ, ꯂꯥꯏꯔꯣꯟꯒ ꯃꯤꯔꯣꯟꯒ ꯁꯝꯅꯔꯤꯉꯩ ꯃꯇꯝ ꯍꯥꯏꯕ ꯇꯥꯔꯦ꯫ ꯑꯗꯨꯗ ꯃꯤꯑꯣꯏ ꯀꯌꯥ ꯑꯃ ꯄꯣꯛꯈꯤ꯫ ꯃꯁꯤ ꯈꯨꯗꯝ ꯑꯣꯏꯅ ꯑꯩꯈꯣꯏ ꯍꯤꯖꯝ ꯑꯉꯥꯡꯍꯜ ꯑꯔꯤꯕ ꯔꯥꯏꯇꯔꯁꯦ ꯑꯩꯈꯣꯏ ꯃꯅꯤꯄꯨꯔꯒꯤ ꯃꯁꯛ ꯅꯥꯏꯕ, ꯃꯃꯤꯡ ꯅꯥꯏꯕ ꯑꯩꯈꯣꯏꯒꯤ ꯔꯥꯏꯇꯔꯅꯤ꯫ ꯍꯥꯏꯔꯤꯕ ꯔꯥꯏꯇꯔꯁꯦ ꯑꯩꯈꯣꯏ ꯁꯥꯃꯨꯔꯧ ꯏꯔꯝꯗꯝꯁꯤꯗ ꯄꯣꯛꯈꯤꯕꯅꯦ꯫ ꯑꯗꯨꯅ ꯑꯩꯈꯣꯏꯅ ꯏꯙꯧꯁꯤꯅ ꯑꯩꯈꯣꯏꯒꯤ ꯁꯥꯃꯨꯔꯧꯗ ꯄꯣꯛꯈꯤꯕ, ꯑꯗꯨꯒ ꯃꯅꯤꯄꯨꯔꯒꯤ ꯑꯩꯈꯣꯏꯒꯤ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇ ꯂꯧꯃꯤꯟꯅꯁꯤ꯫ Slopeland College of Teachers Educationꯒꯤ Master of Education M.Ed.ꯀꯤꯗꯃꯛ ꯂꯥꯛꯂꯤꯕ ꯁꯦꯁꯟ 2025-26ꯀꯤ ꯑꯦꯗꯃꯤꯁꯟ ꯇꯧꯅꯅꯕꯒꯤꯗꯃꯛ ꯑꯀꯛꯅꯕ ꯁꯤꯠ ꯈꯔꯒꯤ ꯈꯨꯗꯣꯡꯆꯥꯕ ꯄꯤꯖꯔꯤ꯫ ꯈꯨꯗꯣꯡꯆꯥꯕ ꯑꯁꯤ ꯂꯧꯕꯤꯍꯧꯅꯕꯒꯤꯗꯃꯛ ꯃꯈꯥꯗ ꯄꯤꯖꯔꯤꯕ ꯀꯣꯟꯇꯦꯛ ꯅꯝꯕꯔ 9615965922 ꯅꯠꯇ꯭ꯔꯒ ꯑꯩꯈꯣꯏꯒꯤ ꯏꯃꯦꯜ slopelandcollege@gmail.comꯗ ꯀꯣꯟꯇꯦꯛ ꯇꯧꯕꯤꯌꯨ꯫ ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ, 100% ꯍꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ ꯁꯤꯔꯞ꯫ ꯗꯗꯥ! ꯏꯕꯦꯝꯃ, ꯀꯤꯒꯅꯨ꯫ ꯊꯥꯖꯕ ꯊꯝꯃꯣ꯫ ꯁꯤꯒꯤ ꯌꯨꯝꯁꯦ ꯑꯦꯛꯁꯇꯦꯛ TMTꯅ ꯆꯦꯛꯁꯤꯟꯅ ꯂꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯗꯨꯅ ꯃꯆꯜꯕꯨ ꯉꯥꯛ ꯁꯦꯟꯕꯒꯨꯝ, ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯑꯦꯛꯁꯇꯦꯛ TMTꯅ ꯉꯥꯛ ꯁꯦꯜꯂꯤ꯫ ꯑꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯑꯦꯛꯁꯇꯦꯛ TMT, strength is in the grit. ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ capsule. Jolip 100% natural syrup and capsule. ꯕ꯭ꯔꯦꯛꯀꯤ ꯃꯇꯨꯡ ꯇꯔꯥꯝꯅ ꯑꯣꯛꯆꯔꯤ꯫ ꯄꯥꯎ ꯃꯈꯥ ꯇꯥꯅ ꯄꯤꯖꯔꯤ꯫ ꯃꯅꯤꯄꯨꯔꯒꯤ ꯆꯤꯐ ꯁꯦꯀ꯭ꯔꯦꯇꯔꯤ ꯑꯣꯏꯔꯝꯕ ꯄ꯭ꯔꯁꯥꯟꯠ ꯀꯨꯃꯥꯔ ꯁꯤꯡ IASꯅ ꯃꯅꯤꯄꯨꯔꯒꯤ ꯇꯣꯉꯥꯟ ꯇꯣꯉꯥꯟꯕ ꯃꯐꯝ ꯀꯌꯥꯗ ꯍꯥꯡꯗꯣꯛꯂꯤꯕ ꯔꯤꯂꯤꯐ ꯀꯦꯝꯞꯁꯤꯡꯗ ꯂꯩꯔꯤꯕ IDPꯁꯤꯡ ꯇꯥꯡꯀꯛ ꯑꯍꯨꯝ ꯊꯣꯛꯅ ꯖꯨꯂꯥꯏ, ꯑꯣꯛꯇꯣꯕꯔ ꯑꯃꯗꯤ ꯗꯤꯁꯦꯝꯕꯔ ꯐꯥꯎꯕꯗ ꯃꯥꯒꯤ ꯃꯥꯒꯤ ꯈꯨꯟꯗ ꯌꯨꯝꯗ ꯂꯣꯏꯅ ꯍꯟꯖꯤꯜꯍꯟꯒꯅꯤ ꯍꯥꯏꯈꯤꯕ ꯑꯗꯨ ꯀꯌꯥꯝ ꯌꯥꯝꯅ ꯊꯕꯛꯇ ꯑꯣꯟꯊꯣꯛꯄ ꯉꯝꯂꯕꯅꯣ, ꯀꯔꯝ ꯀꯔꯝꯕ ꯗꯤꯁꯇ꯭ꯔꯤꯛꯀꯤ ꯀꯔꯤ ꯀꯔꯤ ꯈꯨꯟꯁꯤꯡꯗ IDP ꯀꯌꯥꯝ ꯍꯟꯖꯤꯜꯍꯟꯕ ꯉꯝꯈ꯭ꯔꯕꯒꯦ ꯍꯥꯏꯅ ꯀꯨꯝꯕꯤ ꯀꯦꯟꯗ꯭ꯔꯗ ꯃꯤꯈꯜ ꯊꯦꯡꯅꯈꯤꯕ ꯁꯟꯖꯣꯏ ꯑꯍꯟꯊꯦꯝꯅ ꯍꯪꯂꯛꯂꯤ꯫ ꯃꯍꯥꯛꯅ ꯃꯈꯥ ꯇꯥꯔꯗꯨꯅ ꯕꯣꯔꯥꯌꯥꯡꯕꯤ GPꯒꯤ ꯃꯅꯨꯡ ꯆꯟꯅ ꯂꯩꯕ ꯅꯥꯄꯠ ꯑꯃꯗꯤ ꯇꯥꯡꯖꯦꯡ ꯍꯥꯏꯔꯤꯕ ꯈꯨꯟꯁꯤꯡ ꯑꯁꯤꯗ ꯇꯥꯡꯒꯣꯏ ꯇꯥꯅ ꯃꯩ ꯊꯥꯗꯣꯛꯄꯤꯈ꯭ꯔꯕ ꯌꯨꯝ ꯑꯃꯠꯇ ꯅꯧꯅ ꯁꯥꯕ ꯍꯧꯖꯤꯛ ꯐꯥꯎꯕꯒꯤ ꯑꯣꯏꯅꯗꯤ ꯂꯩꯇ꯭ꯔꯤ꯫ IDPꯁꯤꯡ ꯅꯧꯅ ꯍꯟꯖꯤꯟꯕꯁꯨ ꯂꯩꯇ꯭ꯔꯤ꯫ ꯍꯧꯖꯤꯛ ꯃꯅꯤꯄꯨꯔꯗ ꯄꯥꯜꯂꯤꯕ PR government ꯑꯁꯤꯅ ꯁ꯭ꯇꯦꯠ ꯑꯁꯤꯒꯤ ꯏꯔꯥꯡ ꯑꯁꯤ ꯄꯣꯂꯤꯇꯤꯀꯦꯜ will ꯑꯃꯒ ꯂꯣꯏꯅꯅ ꯂꯣꯏꯁꯤꯟꯅꯅꯕ ꯍꯣꯠꯅꯗꯕ ꯑꯁꯤ ꯌꯥꯝꯅ ꯂꯥꯏꯕꯛ ꯊꯤꯕꯅꯤ ꯍꯥꯏꯈꯤ꯫ IDPꯁꯤꯡ ꯁꯨꯡꯁꯣꯏ ꯁꯣꯏꯗꯅ ꯃꯌꯨꯝꯗ ꯍꯟꯖꯤꯜꯂꯅꯤ ꯍꯥꯏꯕꯒꯤ ꯃꯄꯨꯛꯅꯤꯡꯗ ꯆꯞ ꯆꯥꯅ ꯊꯥꯖꯕ ꯂꯩꯔꯝꯕꯗꯣ ꯃꯄꯨꯡ ꯐꯥꯅ ꯊꯕꯛꯇ ꯑꯣꯟꯊꯣꯛꯄꯤꯌꯨ꯫ ꯄꯣꯂꯤꯇꯤꯀꯦꯜ will ꯑꯃꯒꯤ ꯃꯈꯥꯗ ꯇꯧꯒꯦ ꯌꯥꯎꯅ ꯁꯦꯔꯤꯌꯁꯂꯤ ꯇꯧꯕꯤꯌꯨ꯫ ꯉꯥꯏꯍꯥꯛ ꯉꯥꯏꯍꯥꯛꯀꯤ ꯄꯥꯡꯅ ꯄꯥꯡꯅꯅꯕ ꯉꯥꯏꯍꯥꯛ ꯉꯥꯏꯍꯥꯛꯀꯤ ꯃꯤꯌꯥꯝꯗ ꯀꯃꯤꯠꯃꯦꯟ ꯄꯪꯄꯤ ꯄꯤꯕꯗꯨ ꯅꯠꯇꯕ, ꯆꯞ ꯆꯥꯅ ꯊꯕꯛꯇ ꯑꯣꯟꯊꯣꯛꯄ ꯌꯥꯕ ꯑꯗꯨꯒꯨꯝꯕ ꯁꯦꯔꯤꯌꯁ ꯑꯣꯏꯅ ꯄꯣꯂꯤꯇꯤꯀꯦꯜ will ꯑꯃꯒꯤ ꯃꯈꯥꯗ ꯇꯧꯕꯤꯌꯨ ꯍꯥꯏꯕ ꯋꯥꯐꯝꯁꯦ ꯊꯝꯖꯔꯤ꯫ ꯑꯗꯨꯒ ꯅꯣꯡꯃ ꯀꯔꯝꯕ ꯃꯇꯝꯗ ꯑꯩꯒꯤ ꯄꯣꯛꯅꯐꯝ ꯂꯝꯗꯝꯗꯨꯗ ꯑꯃꯨꯛꯇꯪ ꯃꯄꯨꯡ ꯐꯥꯅ ꯍꯟꯖꯤꯜꯂꯒ ꯃꯍꯧꯁꯥꯒꯨꯝ ꯇꯪꯗꯨ ꯂꯩꯇꯥꯕ, ꯈꯨꯌꯥ ꯇꯣꯠꯁꯤꯠꯄ, ꯃꯇꯝ ꯀꯨꯏꯅꯗꯒꯤ ꯆꯍꯤ 2.5, 3 ꯂꯣꯝ ꯑꯁꯤꯗ ꯃꯪꯖꯔꯛꯏꯕ, ꯅꯤꯡꯕ ꯀꯥꯏꯈ꯭ꯔꯕ, ꯃꯗꯨꯒꯤ ꯃꯊꯛꯇ ꯃꯥꯒꯤ ꯃꯥꯒꯤ ꯅꯨꯄꯥ ꯃꯆꯥ ꯀꯌꯥ ꯑꯃ, ꯅꯨꯄꯤꯁꯤꯡ, ꯃꯆꯥꯁꯤꯡ, ꯃꯃꯧꯁꯤꯡ ꯁꯔꯥꯛ ꯇꯝꯗꯨꯅ ꯍꯥꯠꯄꯤꯈꯤꯕ ꯃꯌꯥꯝ ꯑꯁꯤꯒꯤ ꯑꯋꯥꯕꯁꯦ ꯃꯄꯨꯡ ꯐꯥꯅ ꯀꯣꯛꯍꯟꯕꯤꯌꯨ꯫ ꯃꯅꯤꯄꯨꯔ ꯂꯩꯉꯥꯛ ꯑꯁꯤꯅ ꯑꯊꯨꯕ ꯃꯇꯝꯗ ꯃꯤꯌꯥꯝꯒꯤ ꯑꯄꯥꯝꯕꯁꯦ ꯊꯕꯛꯇ ꯑꯣꯟꯊꯣꯛꯄꯤꯌꯨ ꯍꯥꯏꯕꯁꯤ ꯃꯔꯤ ꯂꯩꯅꯕ ꯄꯨꯝꯅꯃꯛꯀꯤ ꯄꯨꯛꯅꯤꯡ ꯆꯤꯡꯁꯤꯟꯖꯔꯤ꯫ ꯏꯀꯣ ꯅꯦꯠꯋꯥꯔꯛ ꯃꯅꯤꯄꯨꯔꯒꯤ ꯄ꯭ꯂꯥꯁꯇꯤꯛ ꯄꯣꯂꯨꯁꯟ ꯍꯟꯊꯍꯟꯅꯕ ꯂꯨꯕ ꯅꯥꯟꯕ ꯂꯝꯗꯝ ꯑꯃ ꯑꯣꯏꯍꯟꯗꯨꯅ ꯏꯟꯚꯥꯏꯔꯟꯃꯦꯟꯠ ꯀꯟꯅꯅꯕ ꯈꯣꯡꯖꯪ ꯉꯁꯤꯁꯨ ꯃꯈꯥ ꯇꯥꯅ ꯆꯠꯊꯔꯤ꯫ ꯍꯩꯔꯣꯛ ꯄꯥꯔꯠ 2 ꯊꯣꯛꯆꯣꯝ ꯂꯩꯀꯥꯏꯒꯤ ꯂꯩꯕꯤꯔꯤꯕ ꯁꯦꯜꯐ ꯍꯦꯜꯞ ꯒ꯭ꯔꯨꯞ, SHG, ꯏꯃꯥ ꯏꯕꯦꯜꯁꯤꯡꯒꯤ ꯄ꯭ꯂꯥꯁꯇꯤꯛ ꯀꯂꯦꯛꯁꯟ ꯁꯦꯟꯇꯔꯗꯒꯤ ꯉꯁꯤꯁꯨ ꯑꯁꯣꯛ ꯇ꯭ꯔꯦꯗꯔꯁꯀ ꯈꯨꯠꯁꯝꯅꯔꯒ ꯄ꯭ꯂꯥꯁꯇꯤꯛ ꯕꯣꯇꯜ ꯑꯃꯗꯤ ꯑꯇꯩ ꯄ꯭ꯂꯥꯁꯇꯤꯛꯀꯤ ꯋꯦꯁ ꯀꯌꯥ ꯈꯣꯝꯒꯠꯄꯒꯤ ꯊꯕꯛ ꯆꯠꯊꯈ꯭ꯔꯦ꯫ ꯏꯃꯥ ꯏꯕꯦꯜ SHGꯁꯤꯡꯅ ꯏꯀꯣ ꯅꯦꯠꯋꯥꯔꯛ ꯃꯅꯤꯄꯨꯔꯒꯤ ꯚꯣꯂꯨꯟꯇꯤꯌꯔꯁꯤꯡꯒ ꯄꯨꯟꯁꯤꯜꯂꯒ ꯍꯩꯔꯣꯛꯀꯤ ꯇꯣꯉꯥꯟ ꯇꯣꯉꯥꯟꯕ ꯀꯂꯦꯛꯁꯟ ꯊꯝꯂꯝꯕ ꯑꯗꯨ ꯑꯁꯣꯛ ꯇ꯭ꯔꯦꯗꯔꯁꯅ ꯁꯦꯜ ꯄꯤꯔꯒ ꯂꯩꯕꯒꯤ ꯊꯕꯛ ꯄꯥꯏꯈꯠꯇꯨꯅ ꯂꯥꯛꯂꯤ ꯍꯥꯏꯔꯤ꯫ ꯃꯅꯤꯄꯨꯔ ꯄꯣꯂꯨꯁꯟ ꯀꯟꯇ꯭ꯔꯣꯜ ꯕꯣꯔꯗ ꯃꯍꯨꯠ ꯑꯃꯗꯤ Directorate of Environment and Climate Changeꯅ ꯃꯅꯤꯄꯨꯔ ꯑꯃꯗꯤ ꯃꯥꯂꯦꯝꯒꯤ ꯍꯣꯡꯂꯛꯂꯤꯕ ꯀ꯭ꯂꯥꯏꯃꯦꯠ ꯆꯦꯟꯖꯀꯤ ꯆꯩꯊꯦꯡ ꯑꯁꯤ ꯍꯟꯊꯍꯟꯅꯕ ꯈꯣꯡꯊꯥꯡꯁꯤꯡꯗ ꯑꯩꯈꯣꯏ ꯄꯨꯟꯅ ꯃꯇꯦꯡ ꯄꯥꯡꯃꯤꯟꯅꯁꯤ, ꯏꯀꯣ ꯅꯦꯠꯋꯥꯔꯛ ꯃꯅꯤꯄꯨꯔꯅ ꯍꯥꯏꯔꯤ꯫ ꯃꯁꯤ ꯃꯤꯌꯥꯝꯒꯤ ꯌꯥꯏꯐꯅꯅꯕꯒꯤꯗꯃꯛ ꯄꯥꯏꯈꯠꯂꯛꯄ ꯈꯣꯡꯊꯥꯡ ꯑꯃꯅꯤ꯫ ꯃꯅꯤꯄꯨꯔ ꯄꯣꯂꯨꯁꯟ ꯀꯟꯇ꯭ꯔꯣꯜ ꯕꯣꯔꯗ ꯃꯍꯨꯠ ꯑꯃꯗꯤ Directorate of Environment and Climate Changeꯅ ꯃꯅꯤꯄꯨꯔꯒꯤ ꯂꯩꯔꯤꯕ ꯍꯧꯖꯤꯛ ꯃꯥꯂꯦꯝꯒꯤ ꯍꯣꯡꯂꯛꯂꯤꯕ ꯀ꯭ꯂꯥꯏꯃꯦꯠ ꯆꯦꯟꯖꯀꯤ ꯆꯩꯊꯦꯡꯁꯦ ꯃꯅꯤꯄꯨꯔꯗꯁꯨ ꯃꯁꯤꯒꯤ ꯆꯩꯊꯦꯡꯁꯦ ꯆꯞ ꯆꯥꯅ ꯐꯪꯕꯅꯤꯅ ꯃꯁꯤ ꯍꯟꯊꯍꯟꯅꯅꯕ, ꯏꯟꯚꯥꯏꯔꯟꯃꯦꯟꯠ ꯀꯟꯅꯅꯕ ꯂꯧꯈꯠꯂꯛꯂꯤꯕ ꯈꯣꯡꯊꯥꯡꯁꯤꯡꯗ ꯑꯩꯈꯣꯏꯅ ꯁꯄꯣꯔꯠ ꯇꯧꯕꯤꯔꯀꯥꯟꯗ ꯑꯩꯈꯣꯏ ꯄꯨꯟꯅ ꯁꯔꯨꯛ ꯌꯥꯃꯤꯟꯅꯔꯒ ꯂꯨꯕ ꯅꯥꯟꯕ ꯂꯝꯗꯝꯁꯨ ꯑꯣꯏꯍꯟꯕ, ꯏꯟꯚꯥꯏꯔꯟꯃꯦꯟꯠꯁꯨ ꯀꯟꯕ, ꯑꯗꯨꯒ ꯑꯃꯣꯠ ꯑꯀꯥꯏꯁꯤꯡ ꯄꯩꯁꯥ ꯑꯣꯟꯊꯣꯛꯂꯒ ꯀꯥꯟꯅꯕꯁꯨ ꯄꯨꯟꯅ ꯑꯩꯈꯣꯏ ꯂꯧꯃꯤꯟꯅꯁꯤ, ꯑꯩꯈꯣꯏ ꯄꯨꯟꯅ ꯁꯔꯨꯛ ꯌꯥꯃꯤꯟꯅꯁꯤ ꯍꯥꯏꯕ ꯋꯥꯐꯝ ꯊꯝꯖꯒꯦ꯫ ꯏꯝꯐꯥꯜ ꯑꯔꯕꯥꯟ ꯀꯣꯑꯣꯄꯔꯦꯇꯤꯚ ꯕꯦꯡꯛ ꯂꯤꯃꯤꯇꯦꯗꯀꯤ ꯗꯤꯔꯦꯛꯇꯔ ꯑꯣꯏꯔꯝꯕ ꯀ꯭ꯌꯥꯝꯒꯩ ꯑꯋꯥꯡ ꯂꯩꯀꯥꯏꯗꯒꯤ ꯗꯣꯛꯇꯔ ꯂꯣꯡꯖꯝ ꯁꯨꯔꯟꯖꯣꯏꯅ AC ꯑꯁꯤꯒꯤ ꯃꯅꯨꯡꯗ ꯂꯩꯔꯤꯕ ꯈꯨꯜꯁꯤꯡꯗ ꯆꯠꯇꯨꯅ ꯈ꯭ꯔꯤꯁꯃꯥꯁ ꯊꯧꯔꯝꯗ ꯁꯔꯨꯛ ꯌꯥꯈ꯭ꯔꯦ꯫ ꯈꯣꯡꯆꯠ ꯑꯗꯨꯒ ꯃꯔꯤ ꯂꯩꯅꯅ ꯗꯣꯛꯇꯔ ꯂꯣꯡꯖꯝ ꯁꯨꯔꯟꯖꯣꯏꯅ ꯉꯁꯤꯒꯤ ꯅꯨꯃꯤꯠ ꯑꯁꯤꯗꯒꯤ ꯍꯧꯅ ꯆꯤꯡꯃꯤ ꯇꯝꯃꯤ ꯑꯅꯤꯒꯤ ꯃꯔꯛꯇ ꯍꯦꯟꯅ ꯑꯆꯦꯠꯄ ꯃꯔꯤ ꯊꯝꯗꯨꯅ ꯂꯥꯛꯀꯗꯧꯔꯤꯕ ꯆꯍꯤ ꯏꯪ ꯀꯨꯝꯖꯥ 2026 ꯑꯁꯤꯅ ꯀꯩꯔꯥꯎ AC ꯈꯛꯇꯗ ꯅꯠꯇꯅ ꯃꯅꯤꯄꯨꯔ ꯄꯨꯝꯕꯗ ꯏꯪ ꯇꯞꯄ ꯍꯟꯖꯤꯜꯂꯛꯄ ꯉꯝꯂꯁꯅꯨ ꯍꯥꯏꯈꯤ꯫ ꯌꯨꯅꯤꯚꯔꯁꯦꯜ ꯐ꯭ꯔꯦꯟꯗꯁꯤꯞ ꯑꯣꯔꯒꯅꯥꯏꯖꯦꯁꯟ, UFOꯒꯤ ꯍꯣꯂꯤ ꯐꯤꯁ ꯄ꯭ꯔꯣꯒ꯭ꯔꯥꯝꯒꯤ ꯃꯅꯨꯡ ꯆꯟꯅ ꯉꯁꯤ ꯆꯍꯤ ꯂꯤꯁꯥꯡ ꯁꯤꯠꯅ ꯆꯠꯊꯗꯨꯅ ꯂꯥꯛꯄ ꯃꯤꯌꯥꯝꯅ ꯑꯟꯗ꯭ꯔꯣ ꯃꯥꯏꯍꯧꯕꯝ ꯍꯥꯏꯔꯒ ꯈꯪꯅꯕ ꯄꯥꯟꯅꯝ ꯅꯤꯡꯊꯧꯒꯤ ꯈꯨꯕꯝꯗ ꯊꯧꯅꯤꯖꯕꯒꯤ ꯊꯧꯔꯝ ꯉꯁꯤꯁꯨ ꯈꯨꯕꯝ ꯑꯁꯤꯗ ꯃꯍꯧꯁꯥꯒꯨꯝ ꯄꯥꯡꯊꯣꯛꯈ꯭ꯔꯦ꯫ ꯏꯝꯐꯥꯜ ꯏꯁꯀꯤ ꯃꯅꯨꯡ ꯆꯟꯅ ꯂꯩꯕ ꯑꯟꯗ꯭ꯔꯣꯒꯤ ꯃꯥꯏꯍꯧꯕꯝ ꯍꯥꯏꯔꯒ ꯈꯪꯅꯕ ꯄꯥꯟꯅꯝ ꯅꯤꯡꯊꯧꯒꯤ ꯈꯨꯕꯝꯗ ꯄꯥꯡꯊꯣꯛꯈꯤꯕ ꯊꯧꯅꯤꯕꯒꯤ ꯊꯧꯔꯝ ꯑꯗꯨꯗ UFOꯒꯤ ꯖꯦꯅꯔꯦꯜ ꯁꯦꯀ꯭ꯔꯦꯇꯔꯤꯁꯤꯡ, ꯕꯇꯥꯂꯤꯌꯟ ꯀꯃꯥꯟꯗꯔꯁꯤꯡ ꯑꯃꯗꯤ ꯃꯅꯤꯄꯨꯔꯒꯤ ꯇꯣꯉꯥꯟ ꯇꯣꯉꯥꯟꯕ ꯃꯐꯝꯗꯒꯤ ꯂꯥꯛꯄ UFOꯒꯤ ꯃꯦꯝꯕꯔꯁꯤꯡꯅꯁꯨ ꯁꯔꯨꯛ ꯌꯥꯈꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯖꯤꯖꯁ ꯈ꯭ꯔꯥꯏꯁꯅ ꯄꯣꯛꯈꯤꯕ ꯅꯨꯃꯤꯠꯄꯨ ꯈ꯭ꯔꯤꯁꯇꯤꯌꯟ ꯂꯥꯏꯅꯤꯡ ꯆꯠꯄꯁꯤꯡꯅ ꯄꯥꯡꯊꯣꯛꯅꯔꯤꯕ ꯈ꯭ꯔꯤꯁꯃꯥꯁꯀꯤ ꯊꯧꯔꯝ ꯂꯝꯗꯝ ꯑꯁꯤꯗꯁꯨ ꯃꯐꯝ ꯀꯌꯥꯗ ꯄꯥꯡꯊꯣꯛꯂꯤ꯫ ꯑꯃꯗꯤ ꯐꯨꯔꯨꯞ ꯈꯨꯗꯤꯡꯃꯛꯅ ꯂꯃꯟ ꯁꯤꯡꯅꯕꯒꯤ ꯋꯥꯈꯜꯂꯣꯟ ꯊꯥꯗꯣꯛꯇꯨꯅ ꯅꯨꯡꯁꯤꯅꯅ ꯂꯩꯔꯝꯕ ꯏꯔꯝꯗꯝ ꯑꯗꯨ ꯍꯟꯖꯤꯜꯂꯛꯅꯕ ꯑꯩꯈꯣꯏ ꯄꯨꯟꯅ ꯍꯣꯠꯅꯃꯤꯟꯅꯁꯤ ꯍꯥꯏꯅ ꯍꯥꯟꯅꯒꯤ ꯗꯤꯄꯨꯇꯤ ꯁ꯭ꯄꯤꯀꯔ MK ꯄ꯭ꯔꯦꯁꯣ ꯁꯤꯝꯔꯦꯅ ꯍꯥꯏꯈ꯭ꯔꯦ꯫ ꯍꯧꯖꯤꯛ ꯐꯥꯎꯕꯒꯤ ꯑꯣꯏꯅ ISTVꯅ ꯁꯟꯗꯣꯛꯆꯕ ꯃꯅꯤꯄꯨꯔꯤ ꯄꯥꯎ ꯃꯇꯥꯡꯁꯤꯗ ꯂꯣꯏꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫